ꯃꯅꯤꯄꯨꯔꯒꯤ ꯏꯃꯥꯟꯅꯕꯤꯅ ꯑꯩꯒꯤ ꯆꯥꯅꯕ ꯄꯣꯠ ꯆꯩ ꯃꯌꯥꯝ ꯍꯔꯥꯎꯔꯤꯁꯤꯁꯨ अंकल के ऊपर कर अंकल के ऊपर ताऊरी से जाऊंगे खत्म हो गया लड्डू परोसन की भाभी हो गई हैप्पी होली हैप्पी होली इधर थोड़ा ही तो गरीब मिटा आई अनिरक्षक इरु थोक लोने काखले इंग ग्रहण लेने म पान थोते बखुया अदुदुनने सिगी बाउंड्री से साइड से फमे बोलो चलो चलो जाते पता मैं भी नहीं आ गए सारे चलो लास्ट है चली जाती हूं लोग के साथ वाह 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 दीदी बोल रही मैं वाह वाह चलो जगह नहीं शायद तुम लोग चल ले कोई की होली खत्म सब खत्म अदुम याम ngasai yaosang sanarubagi mamai mi एकदम थिमन गे ngasi di होली नुमिनि नायना mamai mi खतंग केरगा मसा से खतंग नानथोगा लेरे बको से एकदम आबी सिना लोइ चंग चंग कलर सिना चुसाना लेरे बको यान आइना मिसिना म ऑडिटर बको मैम दिंग हलके का तो सिदा ले Agaro gi nail drill polisher Prima सिनि बको कोगी मिनिकेयर पेडिकेयर इसाना युमदा फमफम अदुम तोबा याय आई जिन गसे जेउनि क याम थीरिनो उमा सिसे याम त नानथोके स्पेशली मखोम सु याम मोले बको औदो असिगी बॉक्सो सिगा मागी किट पुनमक सुना ला पोचे पुनमक लोइनमा सुमाइना तवे बॉक्स से पिक्चर पिक्चर गसु मनुंग द मागी आइटम टूल्स निंदो लोइना सुना ला हाय तारे सिदा लेरेका सिदेनो सिदा लोइना सु सिनसिना थोक नो पांथोक तोइनी सिगा कोई उदब सिंगी दमकता एलईडी लाइट मचाम सु यावजरे अदुगा सिगा मेलगना पावर हाई पावर लो से मखोन जे ताबरा स्माइल तोदोइने बको सी हाइगलनबा दगी नेमधहनबा लोइनमक सिदा यारनी अदुगा सिदा यावरिबा मागी टूल्स मचा मचा सिंगसे लोइनमक मखोंगदा मखुत्ता सिजिनबा अनिमक्ता यायबको जम सतिना लाई हाइदा सिले आई फजना म्यामदा उलक्केका सिदा सिया हेले सेसिगा आइना जामने इजी ओइ हाइदा को म्याम तौबा मतमदा मखुसे खंगौ ngौ थोखेबको अदुगा बिसिंगसे मल्टी फंक्शनल नि हाबेदि मखन मयाम अमदा सिजिनबा याइको आइना खंगबा खरा दु म्याम द शेयर तौजरमगे होय खुजिनदा सेपिंग बफिंग पॉलिशिंग तौबा याय लोइनना एक्रेलिक नील्स जेल नील्स अमसुंग नेचुरल नील्स पुनमक्ता सुइटेबल ओयबको म्याम न मतो पतो ओरगा यान यारोयना पखतपदु कैम खनबिरनु हाइदि लाइक प्रोफेशनल दुमाइना ओइदोइनी बिगिनर कांगबुशिंगना सुसिनबदा यामना लाइबदो अदो ओइदोइनीबको अदो लो स्पीड ना नेचुरल नील्स ngei सिजिनरनी दुगा हाई स्पीड सिना एक्रेलिक अमदि जेल गी खुजिन सिंगदो अदुगा सिजिनगदबनी सिगा अलग अलग अखोगी ग्राइंडिंग सेपिंग स्मूथनिंग अदे क्यूटिकल रिमूवल याम लेको आइस कैसगा म्याम द खरा दी तौरगा उचरमगे डेड स्किन सेल्स रिमूव तौबा अमदि खोगी परफेक्ट शेप पीबा मतमदा यामना चारबा माना मतेंग पीरिये अदो म्याम आइगी खुजिन से इंगांग यावबनी नैदि खुजिन से सांगनदेबको औदुना आई खुजिन से स्माइना दुम ओयल सिना पॉलिश तौथोइनी मसाइना तौगिबदो नाननबगीको स्माइना नसिगी मागी कलेक्टर अमा यावजे सिना खोई फतन तार खोंदा अखोई खुत्ता सिगे मखादा तादनबगिनी बको स्माइना केना याम फजना इसाना सिजिननबगिनी so मागी मकुप से स्माइना इसाना लोथोप याये ꯑꯩꯒꯤ ꯃꯈꯨꯠꯁꯤꯗꯤ ꯁꯦꯂꯣꯟꯗ ꯀꯩꯗ ꯆꯪꯅ ꯈꯣꯠꯅ ꯑꯝꯇ ꯇꯧꯗꯕꯅꯤꯅꯀꯣ ꯑꯩꯈꯣꯏꯒꯤ ꯌꯥꯝꯅ ꯀꯩꯁꯨ ꯊꯥꯒꯠꯄ ꯈꯣꯠꯀꯠꯄꯗꯣ ꯂꯩꯇꯦ ꯈꯣꯡꯒꯤ ꯈꯨꯖꯤꯟꯒꯤ ꯑꯣꯏꯔꯒꯗꯤ ꯌꯥꯝ ꯁꯥꯊꯤꯅ ꯅꯨꯡꯉꯥꯏ ꯈꯣꯡꯗꯣ ꯊꯥ ꯂꯥꯎꯏꯗꯅꯀꯣ ꯈꯨꯖꯤꯟꯁꯦ ꯑꯗꯣ ꯃꯌꯥꯝꯅ ꯄꯥꯔꯂꯔ ꯆꯠꯇꯕꯤꯗ ꯌꯥꯝꯅ ꯂꯥꯏꯅ ꯌꯨꯝꯗ ꯃꯦꯅꯤꯀ꯭ꯌꯣꯔ ꯄꯦꯗꯤꯀ꯭ꯌꯣꯔ ꯑꯦꯐꯣꯔꯗꯦꯕल ꯄ꯭ꯔꯥꯏꯁꯇ ꯄꯥꯝꯕꯤꯕ ꯇꯥꯔꯒꯗꯤ ꯁꯤꯒꯤ Agaroꯒꯤ nail drill polisherꯁꯦ ꯌꯥꯝꯅ ꯐꯕ ꯕꯦꯁ ꯆꯣꯏꯁ ꯑꯃꯅꯤꯅ ꯍꯥꯏꯅꯤꯡꯉꯦꯕꯀꯣ ꯑꯩꯒꯤ ꯈꯣꯡꯒꯁꯦ ꯈꯪꯕ꯭ꯔꯥ ꯑꯃꯣꯠꯄꯁꯤꯡꯁꯨ ꯀ꯭ꯂꯤꯌꯔ ꯇꯧꯊꯣꯛꯑꯦ ꯑꯗꯨꯒꯀꯣ ꯑꯩꯈꯣꯏꯒꯤ ꯈꯣꯡꯁꯦ ꯌꯥꯝ ꯁꯥꯊꯤꯅ ꯅꯥꯟꯈ꯭ꯔꯦ ꯍꯥꯏꯇꯥꯔꯦ ꯑꯗꯨꯒ ꯃꯈꯣꯡꯗ ꯂꯩꯔꯤꯕ ꯗꯦꯠ ꯁ꯭ꯀꯤꯟ ꯁꯦꯜꯁꯇꯣ ꯃꯥꯅ ꯔꯤꯃꯨꯚ ꯇꯧꯊꯣꯛꯄ ꯉꯝꯃꯦ ꯍꯥꯏꯇꯥꯔꯦꯕꯀꯣ ꯑꯗꯨꯒ ꯃꯥꯒꯤ ꯄꯤꯔꯛꯄ ꯀꯂꯦꯛꯇꯔꯁꯤꯅ ꯑꯗꯨꯝ ꯇꯥꯍꯟꯗꯕꯤꯗ ꯑꯗꯣ ꯑꯩꯒꯤ ꯃꯈꯨꯖꯤꯟꯁꯦ ꯑꯩꯗꯤ ꯏꯉꯥꯡ ꯌꯥꯎꯕꯒꯤ ꯈꯨꯖꯤꯟ ꯁꯥꯡꯍꯟꯗꯕꯩ ꯋꯥꯅꯤ ꯑꯗꯣ ꯍꯧꯖꯤꯛ ꯔꯤꯖꯜꯠꯁꯦ ꯌꯦꯡꯉꯣ
ꯑꯗꯨ ꯃꯌꯥꯝ ꯏꯁꯥꯒꯤ ꯂꯩꯖꯔꯕꯅꯤꯅ ꯌꯥꯝꯅ ꯂꯥꯏꯅ ꯏꯁꯥꯅ ꯌꯨꯝꯗ ꯑꯗꯨꯝ ꯐꯐꯝꯅ ꯇꯧꯕ ꯌꯥꯔꯦꯕꯀꯣ ꯄꯩꯁꯥꯁꯨ ꯇꯤꯡꯍꯧꯗ꯭ꯔꯦ ꯑꯃꯨꯛꯈꯛꯁꯨ ꯂꯩꯔꯒ ꯄꯨꯟꯁꯤ ꯆꯨꯞꯄ ꯑꯗꯨꯝ ꯈꯣꯡ ꯈꯨꯖꯤꯟꯁꯦ ꯑꯗꯨꯝ ꯃꯇꯝ ꯃꯅꯨꯡꯗ ꯅꯥꯗꯅ ꯈꯣꯡꯅꯤꯡꯕꯨ ꯑꯣꯏꯔꯣ ꯀꯩꯕꯨ ꯑꯣꯏꯔꯣ ꯏꯁꯤꯡ ꯑꯁꯥꯕꯅ ꯇꯛꯊꯠꯂꯒꯀꯣ ꯑꯩꯅ ꯉꯁꯥꯏ ꯈꯣꯡꯅꯤꯡꯗ ꯇꯧꯕꯗꯣ ꯇꯧꯕꯤꯌꯣ ꯑꯗꯨ ꯇꯥꯔꯗꯤ ꯐꯖꯅ ꯕꯗ꯭ꯔ ꯎꯟꯁꯥ ꯃꯆꯦꯠ ꯃꯆꯦꯠ ꯀꯦꯜꯂꯒ ꯁꯤꯠ ꯅꯥꯟꯈꯤꯕꯅꯦ ꯑꯗꯣ ꯃꯌꯥꯝꯅꯀꯣ ꯌꯨꯝꯗ ꯐꯝꯐꯝꯅ ꯃꯦꯅꯤꯀꯤꯌꯔ ꯄꯦꯗꯤꯀꯤꯌꯔꯁꯦ ꯏꯁꯥꯅ ꯄꯩꯁꯥ ꯇꯤꯡꯗꯕꯤꯗ ꯇꯧꯅꯤꯡꯕ ꯇꯥꯔꯒꯗꯤ ꯁꯤꯒꯤ ꯄ꯭ꯔꯣꯗꯛꯁꯦ ꯂꯧꯕꯤꯌꯣ ꯑꯩ ꯃꯥꯒꯤ ꯄ꯭ꯔꯣꯗꯛꯁꯤꯒꯤ ꯂꯤꯡꯛꯇꯣ ꯗꯦꯁꯀ꯭ꯔꯤꯞꯁꯟꯗ ꯍꯥꯞꯆꯔꯝꯃꯒꯦ ꯃꯌꯥꯝ ꯆꯠꯂꯒ ꯑꯗꯨꯝ ꯆꯦꯛꯑꯥꯎꯠ ꯇꯧꯁꯜꯂꯣꯀꯣ ꯃꯅꯤꯄꯨꯔꯒꯤ ꯏꯃꯥꯟꯅꯕꯤꯅ ꯑꯩꯒꯤ ꯆꯥꯅꯕ ꯄꯣꯠ ꯆꯩ ꯃꯌꯥꯝ ꯄꯨꯕꯤꯔꯛꯑꯦ ꯁꯤꯁꯦ ꯄꯦꯀꯦꯠ ꯑꯆꯧꯕ ꯑꯃꯅꯤꯕꯀꯣ ꯑꯩꯅ ꯈꯥꯏꯕꯨ ꯑꯃ ꯆꯥꯊꯣꯛꯈ꯭ꯔꯦ ꯑꯗꯨꯒ ꯑꯩ ꯚꯤꯗꯤꯑꯣ ꯅꯝꯍꯧꯗ꯭ꯔꯦ ꯍꯥꯏꯅ ꯑꯃꯨꯛꯀ ꯑꯃꯨꯛ ꯑꯣꯏꯅ ꯅꯝꯃꯛꯄꯅꯦ ꯁꯤꯁꯦ ꯑꯩꯈꯣꯏ ꯀꯩꯅꯣꯗꯣ ꯀꯩ ꯍꯥꯏ ꯀꯛꯆꯤꯡ ꯕꯣꯔꯥ ꯑꯩꯅ ꯆꯥꯅꯤꯡꯉꯦ ꯍꯥꯏꯕꯩ ꯃꯥ ꯀꯛꯆꯤꯡ ꯕꯣꯔꯥ ꯄꯨꯕꯤꯔꯛꯑꯦ ꯑꯗꯨꯒꯩꯗꯤ ꯁꯤꯅ ꯄꯀꯧꯔꯥꯅꯤ ꯁꯤꯁꯨ ꯑꯩꯅ ꯆꯥꯅꯤꯡꯉꯦ ꯍꯥꯏꯕꯒꯤꯀꯣ ꯃꯥꯅ ꯁꯥꯍꯜꯂꯒ ꯃꯤꯉꯣꯟꯗꯒꯤ ꯄꯨꯔꯛꯄꯅꯦ ꯏꯁ ꯑꯩ ꯎꯕꯒ ꯇꯤꯟ ꯇꯥꯔꯦ ꯍꯥꯏꯁꯤꯅꯤ ꯆꯥꯅꯤꯡꯕꯅ ꯑꯗꯨꯒꯩ ꯁꯤꯗꯅ ꯂꯩꯔꯦ ꯑꯋꯥ ꯐꯗꯤꯒꯣꯝꯁꯨ ꯍꯥꯞꯄꯛꯑꯦ ꯑꯗꯨꯒ ꯁꯤꯁꯦ ꯍꯋꯥꯏ ꯃꯨꯕꯤ ꯑꯁꯤꯒꯤ ꯏꯔꯣꯝꯕ ꯌꯥꯝ ꯍꯥꯎꯋꯦ ꯍꯥꯏꯗꯨꯅ ꯑꯩ ꯁꯤꯃꯁꯨ ꯆꯥꯔꯅꯤ ꯑꯗꯨꯒ ꯃꯥꯅ ꯖꯦꯅꯝꯁꯨ ꯄꯨꯕꯤꯔꯛꯑꯦ ꯌꯥꯝ ꯁꯥꯊꯤꯅ ꯌꯥꯝ ꯄꯨꯕꯤꯔꯛꯑꯦꯕꯀꯣ ꯌꯥꯝ ꯁꯥꯊꯤꯅ ꯅꯨꯡꯁꯤꯈ꯭ꯔꯦ ꯃꯥꯒꯤ ꯄꯣꯠ ꯆꯩ ꯃꯌꯥꯝꯁꯨ ꯑꯩꯅ ꯆꯥꯅꯤꯡꯕ ꯅꯠꯇ ꯑꯣꯏꯔꯦ ꯑꯗꯣ ꯃꯥꯅ ꯐꯤ ꯑꯃꯁꯨ ꯄꯤꯔꯛꯑꯦ ꯑꯩꯅ ꯐꯤꯗꯨꯗꯤ ꯂꯧꯔꯔꯣꯏꯒꯦ ꯀꯣꯟꯅ ꯍꯌꯦꯡ ꯀꯣꯟꯅ ꯑꯣꯏꯅ ꯂꯧꯔꯒꯦ ꯍꯥꯏꯗꯅ ꯑꯗꯨꯗꯤ ꯂꯧꯗ꯭ꯔꯦ ꯃꯌꯥꯝꯗꯣ ꯑꯩꯒꯤ ꯄꯣꯠ ꯆꯩ ꯃꯌꯥꯝꯁꯦ ꯌꯥꯝ ꯅꯨꯡꯁꯤꯌꯦ ꯌꯦꯅꯝ ꯄꯨꯔꯛꯄꯒꯤ ꯌꯥꯝ ꯁꯥꯊꯤꯅ ꯍꯔꯥꯎꯕꯗꯣ ꯑꯣꯏꯌꯦ ꯑꯩ ꯖꯦꯅꯝꯁꯤꯅ ꯑꯩ ꯖꯦꯔꯨꯝ ꯇꯟ ꯑꯃ ꯍꯧꯔꯦ ꯑꯗꯨꯒ ꯍꯋꯥꯏ ꯑꯃꯨꯕꯤꯁꯦ ꯑꯃ ꯏꯔꯣꯟꯁꯜꯂꯦꯀꯣ ꯉꯁꯤꯒꯤ ꯑꯣꯏꯅ ꯑꯗꯨ ꯃꯌꯥꯝ ꯊꯣꯡꯕ ꯊꯥꯛꯄ ꯂꯣꯏꯔꯦ ꯑꯗꯣ ꯆꯥꯕꯗꯨꯗꯤ ꯍꯥꯄꯛꯑꯔꯣꯏꯒꯦ ꯇꯦꯁ ꯇꯧꯔꯦ ꯌꯥꯝ ꯁꯥꯊꯤꯅ ꯍꯥꯎꯋꯦꯕꯀꯣ ꯁ꯭ꯋꯥꯏꯗ ꯑꯗꯨꯝ ꯂꯣꯏꯁꯤꯜꯂꯒꯦꯀꯣ ꯅꯦꯛꯁ ꯚꯤꯗꯤꯑꯣꯗ ꯑꯃꯨꯛ ꯎꯅꯔꯁꯤ ꯉꯁꯤꯒꯤꯗꯤ ꯕꯥꯏ ꯑꯗꯣ ꯃꯌꯥꯝ ꯑꯩꯈꯣꯏ ꯏꯃꯥꯟꯅꯕꯤ ꯍꯧꯖꯤꯛ ꯀꯟꯅ ꯈꯣꯡꯅꯤꯡ ꯐꯦꯡꯉꯤꯌꯦ ꯈꯣꯡꯅꯤꯡꯕꯨꯗꯤ ꯆꯦꯈꯥꯏꯖꯗꯦꯕꯀꯣ ꯆꯦꯈꯥꯏꯖꯗ꯭ꯔꯒꯁꯨ ꯈꯪꯗꯦꯗ ꯃꯥꯅ ꯇꯧꯕꯤꯔꯤꯁꯦ ꯆꯦꯈꯥꯏꯖꯗ꯭ꯔꯒꯁꯨ ꯅꯥꯟꯗꯣꯛꯈ꯭ꯔꯦ ꯅꯠꯇ꯭ꯔꯥ ꯅꯨꯡꯉꯥꯏꯌꯦꯕ ꯑꯃꯨꯛ ꯑꯃꯣꯠꯄꯒ ꯂꯣꯏꯅ ꯆꯠꯈꯔꯦ ꯁꯨꯃꯥꯏꯅ ꯃꯈꯥꯗ ꯐ꯭ꯂꯣꯔꯗ ꯅꯦꯠꯄꯒꯤ ꯃꯣꯠꯄꯒꯗꯣ ꯂꯣꯏ ꯊꯣꯛꯈ꯭ꯔꯦ ꯅꯠꯇ꯭ꯔꯥ ꯂꯣꯏ ꯊꯣꯛꯈ꯭ꯔꯦ ꯁꯤꯁꯦ ꯄꯣꯞꯊꯣꯛꯍꯜꯂꯒꯅꯦ ꯅꯨꯡꯉꯥꯏ ꯑꯗꯨꯒ ꯇꯧꯋꯦ ꯏꯁꯤꯡ ꯑꯄꯥꯝꯕ ꯇꯧꯔꯣꯅ ꯇꯧꯍꯟꯕ ꯑꯗꯨꯗ ꯃꯥ ꯁꯤ ꯇꯧꯁꯜꯂꯛꯑꯦ ꯁꯤꯗ ꯀꯔꯤꯅꯣ ꯃꯇꯨꯝ 2-3 ꯌꯥꯎꯔꯝꯃꯅꯤ ꯊꯕꯛ ꯄ꯭ꯔꯦꯁꯔ ꯀꯨꯀꯔ ꯇꯛꯄꯗ ꯀꯦꯟꯈ꯭ꯔꯦ ꯌꯥꯝ ꯐꯖꯩ ꯃꯈꯨꯠ ꯐꯖꯩꯌꯦ ꯁꯤꯗ 3 ꯌꯥꯎꯔꯝꯃꯅꯤ